ꯏꯍꯧ ꯂꯥꯛꯇ꯭ꯔꯤꯉꯩ ꯑꯊꯨꯕꯗ ꯃꯅꯤꯄꯨꯔ ꯄꯨꯝꯕꯗꯒꯤ ꯑꯐꯞꯁꯥ ꯂꯧꯊꯣꯛꯎ꯫ ꯃꯍꯩꯔꯣꯏ ꯂꯨꯞ ꯇꯔꯨꯛ, PS 6ꯅ ꯀꯣꯟꯕ ꯃꯐꯝꯗ ꯑꯐꯞꯁꯥ ꯅꯧꯅ ꯆꯂꯥꯏꯔꯛꯄꯁꯤ ꯃꯤꯌꯥꯝꯒꯤ ꯃꯥꯌꯣꯛꯇꯅꯤ꯫ ꯀꯨꯝꯖꯥ 1980ꯗꯒꯤ ꯉꯁꯤ ꯐꯥꯎꯕ ꯃꯥꯂꯦꯝꯒꯤ ꯃꯤꯌꯥꯝ ꯄꯨꯝꯕꯅ ꯕ꯭ꯂꯦꯛ ꯂꯣꯅꯤ ꯍꯥꯏꯅꯔꯤꯕ Armed Forces Special Power Act 1958 ꯑꯁꯤ ꯃꯅꯤꯄꯨꯔ ꯄꯨꯝꯕꯗꯒꯤ ꯃꯤꯌꯥꯝꯒꯤ ꯏꯍꯧ ꯂꯥꯛꯇ꯭ꯔꯤꯉꯩꯗ ꯂꯧꯊꯣꯛꯀꯗꯕꯅꯤ ꯍꯥꯏꯅ ꯃꯍꯩꯔꯣꯏ ꯂꯨꯞ ꯇꯔꯨꯛꯅ ꯑꯀꯟꯕ ꯋꯥꯐꯝ ꯊꯝꯂꯛꯂꯤ꯫ ꯃꯍꯩꯔꯣꯏ ꯂꯨꯞ ꯇꯔꯨꯛꯀꯤ ꯄ꯭ꯔꯁꯤꯗꯦꯟꯠꯅ ꯄꯨꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯗꯤꯁꯇꯔꯕ ꯑꯦꯔꯤꯌꯥꯅꯤ ꯍꯥꯏꯅ ꯂꯥꯎꯊꯣꯛꯈ꯭ꯔꯕ ꯃꯐꯝꯗ ꯃꯤꯌꯥꯝꯒꯤ ꯏꯍꯧ ꯅꯝꯊꯅꯕꯒꯤꯗꯃꯛ ꯏꯟꯗꯤꯌꯥꯒꯤ ꯄꯥꯔꯂꯤꯌꯥꯃꯦꯟꯠꯅ ꯁꯦꯝꯒꯠꯆꯕ ꯂꯥꯟꯃꯤꯁꯤꯡꯗ ꯋꯥꯔꯦꯟꯠ ꯏꯁꯨ ꯇꯧꯗꯅ ꯃꯤꯑꯣꯏ ꯑꯃꯈꯛꯇꯕꯨ ꯐꯥꯕ, ꯄꯨꯟꯕ, ꯐꯨꯕ, ꯀꯥꯞꯄ, ꯍꯥꯠꯄ, ꯑꯣꯠꯄ ꯅꯩꯕ ꯑꯃꯗꯤ ꯊꯤꯕ ꯍꯨꯝꯕꯒꯤ ꯑꯍꯦꯟꯕ ꯊꯧꯅꯥ ꯄꯤꯕ ꯑꯦꯛ ꯑꯃ ꯑꯣꯏꯔꯤꯕ ꯑꯐꯞꯁꯥ 1958 ꯑꯁꯤ ꯃꯅꯤꯄꯨꯔꯗ ꯉꯁꯤ ꯐꯥꯎꯕ ꯆꯍꯤ ꯂꯤꯁꯥꯡꯁꯤꯠꯅ ꯊꯝꯖꯤꯟꯗꯨꯅ ꯂꯥꯛꯂꯤ꯫ ꯃꯤꯌꯥꯝꯒꯤ ꯃꯥꯌꯣꯛꯇ ꯂꯩꯕ ꯑꯃꯁꯨꯡ ꯃꯤꯑꯣꯏꯕ ꯑꯃꯒꯤ ꯍꯛꯄꯨ ꯅꯝꯊꯔꯤꯕ ꯑꯦꯛ ꯑꯁꯤ ꯃꯈꯥ ꯇꯥꯅ ꯆꯠꯍꯟꯗꯨꯅ ꯂꯥꯛꯄ ꯈꯛ ꯅꯠꯇꯅ, ꯌꯨꯅꯤꯌꯟ ꯍꯣꯝ ꯃꯤꯅꯤꯁꯇꯔꯅ ꯀꯨꯝꯖꯥ 2024ꯒꯤ ꯅꯕꯦꯝꯕꯔ 14ꯗ ꯆꯦꯔꯣꯜ ꯊꯣꯛꯇꯨꯅ ꯑꯐꯞꯁꯥ 1958 ꯆꯠꯅꯗꯅ ꯂꯩꯔꯛꯈꯤꯕ ꯄꯨꯂꯤꯁ ꯁ꯭ꯇꯦꯁꯟ 19ꯒꯤ ꯃꯅꯨꯡꯗ ꯆꯂꯥꯏꯔꯤꯕ ꯁꯦꯛꯃꯥꯏ, ꯂꯝꯁꯥꯡ, ꯂꯝꯂꯥꯏ, ꯖꯤꯔꯤꯕꯥꯝ, ꯂꯩꯃꯈꯣꯡ ꯑꯃꯗꯤ ꯃꯣꯏꯔꯥꯡ ꯍꯥꯏꯔꯤꯕ ꯄꯨꯂꯤꯁ ꯁ꯭ꯇꯦꯁꯟ ꯇꯔꯨꯛ ꯑꯁꯤ ꯑꯃꯨꯛ ꯍꯟꯅ ꯑꯐꯞꯁꯥ 1956 ꯑꯦꯛ ꯑꯁꯤ ꯊꯝꯖꯤꯜꯂꯛꯄ ꯍꯥꯏꯕꯁꯤ ꯃꯤꯌꯥꯝꯒꯤ ꯃꯥꯌꯣꯛꯇꯅꯤ꯫ ꯀꯨꯝꯖꯥ 2004ꯗ ꯑꯍꯥꯟꯕ ꯑꯣꯏꯅ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡꯗꯒꯤ ꯑꯦꯛ ꯑꯁꯤ ꯂꯧꯊꯣꯛꯈꯤ꯫ ꯃꯗꯨꯒꯤ ꯃꯇꯨꯡ ꯀꯨꯝꯖꯥ 2022ꯒꯤ ꯑꯦꯄ꯭ꯔꯤꯜ 1ꯗ ꯄꯨꯂꯤꯁ ꯁ꯭ꯇꯦꯁꯟ ꯃꯥꯄꯟꯗꯁꯨ ꯑꯦꯛ ꯑꯁꯤ ꯂꯧꯊꯣꯛꯈꯤꯕꯒ ꯂꯣꯏꯅꯅ ꯄꯨꯟꯅ ꯁ꯭ꯇꯦꯁꯟ 15ꯗꯒꯤ ꯑꯐꯞꯁꯥ ꯑꯁꯤ ꯂꯧꯊꯣꯛꯈꯤꯕꯅꯤ꯫ ꯃꯗꯨꯒꯤ ꯃꯇꯨꯡꯗ ꯀꯨꯝꯖꯥ 2023ꯒꯤ ꯃꯥꯔꯆ 25ꯗ ꯃꯈꯥ ꯇꯥꯅ ꯄꯨꯂꯤꯁ ꯁ꯭ꯇꯦꯁꯟ ꯃꯔꯤꯅ ꯀꯣꯟꯕ ꯃꯐꯝꯁꯤꯡꯗꯒꯤ ꯑꯐꯞꯁꯥ ꯂꯧꯊꯣꯛꯂꯦ ꯍꯥꯏꯅ ꯂꯥꯎꯊꯣꯛꯈꯤ꯫ ꯃꯁꯤꯒ ꯊꯥꯔꯒ ꯃꯅꯤꯄꯨꯔꯒꯤ ꯑꯣꯏꯅ ꯑꯦꯛ ꯑꯁꯤ ꯆꯠꯅꯗꯅ ꯂꯩꯔꯛꯈꯤꯕ ꯑꯁꯤ ꯄꯨꯟꯅ ꯄꯨꯂꯤꯁ ꯁ꯭ꯇꯦꯁꯟ 19ꯅꯤ꯫ ꯅꯤꯡꯁꯤꯡꯕ ꯌꯥꯏ, ꯀꯨꯝꯖꯥ 2024ꯒꯤ ꯁꯦꯞꯇꯦꯝꯕꯔ 26ꯇ ꯃꯅꯤꯄꯨꯔ ꯂꯩꯉꯥꯛꯀꯤ ꯍꯣꯝ ꯗꯤꯄꯥꯔꯠꯃꯦꯟꯠꯅ ꯍꯥꯏꯔꯤꯕ ꯄꯨꯂꯤꯁ ꯁ꯭ꯇꯦꯁꯟ 19 ꯑꯁꯤ ꯅꯠꯇꯅ ꯃꯈꯥ ꯇꯥꯅ ꯑꯇꯩ ꯃꯐꯝꯁꯤꯡꯗ ꯗꯤꯁꯇꯔꯕ ꯑꯦꯔꯤꯌꯥ ꯁ꯭ꯇꯦꯇꯁ ꯑꯁꯤ ꯀꯨꯝꯖꯥ 2024ꯒꯤ ꯑꯣꯛꯇꯣꯕꯔ 1ꯗꯒꯤ ꯍꯧꯗꯨꯅ ꯊꯥ 6 ꯁꯥꯡꯗꯣꯛꯂꯦ ꯍꯥꯏꯈꯤ꯫ ꯑꯗꯨꯃꯛꯄꯨ ꯑꯐꯞꯁꯥ 1958ꯀꯤ ꯁꯦꯛꯁꯟ 3ꯒꯤ ꯃꯈꯥꯗ ꯁ꯭ꯇꯦꯠꯅ ꯑꯦꯛ ꯑꯁꯤꯅ ꯀꯣꯟꯁꯤꯟꯗ꯭ꯔꯦ ꯍꯥꯏꯅ ꯂꯥꯎꯊꯣꯛꯈ꯭ꯔꯕ ꯄꯨꯂꯤꯁ ꯁ꯭ꯇꯦꯁꯟ 19 ꯑꯗꯨꯕꯨ ꯅꯝꯍꯠꯂꯒ ꯁꯦꯟꯇꯔꯅ ꯀꯨꯝꯖꯥ 2024ꯒꯤ ꯅꯕꯦꯝꯕꯔ 14ꯗ ꯂꯥꯎꯊꯣꯛꯈ꯭ꯔꯕ ꯄꯨꯂꯤꯁ ꯁ꯭ꯇꯦꯁꯟ 19ꯗꯒꯤ ꯄꯨꯂꯤꯁ ꯁ꯭ꯇꯦꯁꯟ ꯇꯔꯨꯛꯅ ꯀꯣꯟꯕ ꯃꯐꯝꯁꯤꯡ ꯑꯃꯨꯛ ꯗꯤꯁꯇꯔꯕ ꯑꯦꯔꯤꯌꯥ ꯑꯣꯏꯔꯦ ꯍꯥꯏꯗꯨꯅ ꯂꯥꯎꯊꯣꯛꯈꯤꯕꯅꯤ꯫ ꯃꯥꯂꯦꯝꯗ ꯆꯨꯅꯗ꯭ꯔꯕ ꯑꯃꯗꯤ ꯇꯝꯊꯤꯔꯕ ꯑꯦꯛ ꯑꯁꯤ ꯍꯧꯖꯤꯛ ꯐꯥꯎꯕ ꯃꯅꯤꯄꯨꯔꯗ ꯆꯠꯅꯔꯤ꯫ ꯉꯁꯤ ꯐꯥꯎꯕ ꯂꯩꯉꯥꯛ ꯑꯁꯤꯅ ꯃꯄꯨꯡ ꯐꯥꯅ ꯂꯝꯗꯝ ꯑꯁꯤꯗꯒꯤ ꯃꯨꯠꯊꯠꯅꯕ ꯍꯣꯠꯅꯔꯤ꯫ ꯏꯟꯗꯤꯌꯥꯒꯤ ꯑꯔꯣꯟꯕ ꯊꯧꯁꯤꯜ ꯑꯃꯒꯤ ꯃꯈꯥꯗ ꯃꯅꯤꯄꯨꯔ ꯌꯥꯎꯅ ꯑꯋꯥꯡ ꯅꯣꯡꯄꯣꯛ ꯂꯝꯗꯝꯗ ꯊꯝꯖꯤꯟꯗꯨꯅ ꯃꯐꯝꯁꯤꯡꯗ ꯂꯩꯔꯤꯕ ꯃꯤꯆꯝ ꯃꯤꯌꯥꯝꯒꯤ ꯍꯤꯡꯕꯒꯤ ꯍꯛꯇ ꯁꯤꯡꯅꯗꯨꯅ ꯂꯥꯛꯂꯤ꯫ ꯀꯨꯝꯖꯥ 1980ꯒꯤ ꯁꯦꯞꯇꯦꯝꯕꯔ 8ꯗ ꯃꯅꯤꯄꯨꯔꯒꯤ ꯃꯐꯝ ꯄꯨꯝꯅꯃꯛꯇ ꯑꯀꯤꯕꯒꯤ ꯃꯁꯛ ꯑꯣꯏꯔꯕ ꯑꯦꯛ ꯑꯁꯤ ꯃꯇꯝ ꯑꯗꯨꯗ ꯄꯥꯜꯂꯝꯕ ꯁ꯭ꯇꯦꯠ ꯒꯣꯚꯔꯟꯃꯦꯟꯠꯅ ꯆꯠꯅꯍꯟꯈꯤꯗꯨꯅ ꯆꯝꯖꯔꯕ ꯃꯤꯆꯝ ꯃꯤꯌꯥꯝꯕꯨ ꯁꯥꯡꯂꯕ ꯆꯍꯤ 45 ꯑꯁꯤꯗ ꯃꯤꯑꯣꯠ ꯃꯤꯅꯩ, ꯃꯤꯍꯥꯠ ꯃꯤꯄꯨꯟꯒꯤ ꯆꯩꯊꯦꯡ ꯆꯩꯅꯥ ꯀꯌꯥꯅ ꯁꯤꯡꯅꯔꯛꯄꯒ ꯂꯣꯏꯅꯅ ꯑꯩꯈꯣꯏꯒꯤ ꯍꯤꯡꯕꯒꯤ ꯍꯛ ꯅꯝꯊꯗꯨꯅ ꯂꯥꯛꯂꯤ꯫ ꯂꯝꯕꯤ ꯁꯦꯝꯕꯤꯗꯕꯒꯤ ꯃꯥꯌꯣꯛꯇ ꯁꯠꯗꯥꯎꯟ ꯂꯥꯎꯊꯣꯛꯈ꯭ꯔꯦ꯫ ꯏꯝꯐꯥꯜ ꯏꯁ ꯗꯤꯁꯇ꯭ꯔꯤꯛꯀꯤ ꯑꯟꯗ꯭ꯔꯣ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡ ꯆꯜꯂꯤꯕ ꯌꯥꯏꯔꯤꯄꯣꯛ ꯑꯖꯥꯗ ꯒꯣꯂꯥꯏꯗꯒꯤ ꯅꯣꯡꯄꯣꯛ ꯀꯩꯊꯦꯜꯃꯥꯟꯕꯤ ꯐꯥꯎꯕꯒꯤ ꯂꯝꯕꯤ ꯑꯁꯤ ꯁꯦꯝꯕꯤꯗꯕ ꯃꯔꯝꯅ ꯉꯁꯤ ꯑꯦꯄ꯭ꯔꯤꯜ 8 ꯑꯃꯁꯨꯡ 9ꯒꯤ ꯂꯣꯟꯅꯕ ꯑꯍꯤꯡ ꯅꯣꯡꯌꯥꯏꯗꯒꯤ ꯂꯝꯕꯤ ꯑꯁꯤꯗ ꯄꯨꯡ 48ꯒꯤ ꯇꯣꯇꯦꯜ ꯁꯠꯗꯥꯎꯟ ꯇꯧꯔꯒꯅꯤ ꯍꯥꯏꯅ ꯌꯥꯏꯔꯤꯄꯣꯛꯇꯒꯤ ꯅꯣꯡꯄꯣꯛ ꯀꯩꯊꯦꯜꯃꯥꯟꯕꯤ ꯔꯣꯗ ꯗꯤꯕ꯭ꯂꯞꯃꯦꯟꯠ ꯑꯣꯔꯒꯅꯥꯏꯖꯦꯁꯟꯅ ꯂꯥꯎꯊꯣꯛꯈ꯭ꯔꯦ꯫ ꯌꯥꯏꯔꯤꯄꯣꯛ ꯌꯥꯝꯕꯦꯝ ꯅꯣꯡꯄꯣꯛ ꯅꯤꯡꯊꯧ ꯄꯥꯟꯊꯣꯏꯕꯤ ꯂꯥꯏꯕꯨꯡꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯌꯥꯏꯔꯤꯄꯣꯛꯇꯒꯤ ꯅꯣꯡꯄꯣꯛ ꯀꯩꯊꯦꯜꯃꯥꯟꯕꯤ ꯔꯣꯗ ꯗꯤꯕ꯭ꯂꯞꯃꯦꯟꯠ ꯑꯣꯔꯒꯅꯥꯏꯖꯦꯁꯟꯒꯤ ꯀꯣ-ꯀꯟꯚꯦꯅꯔ ꯄ꯭ꯔꯦꯝꯀꯨꯃꯥꯔ ꯂꯧꯀ꯭ꯔꯥꯛꯄꯝꯅ ꯍꯥꯏ, ꯊꯥ ꯑꯁꯤꯒꯤ 2ꯗ ꯃꯤꯌꯥꯝꯒꯤ ꯑꯣꯏꯕ ꯃꯤꯐꯝ ꯑꯃ ꯐꯝꯗꯨꯅ ꯂꯝꯕꯤ ꯑꯁꯤꯗ ꯍꯦꯚꯤ ꯚꯦꯍꯤꯀꯜꯁꯤꯡ ꯆꯠꯄꯗ ꯑꯊꯤꯡꯕ ꯊꯝꯕꯒ ꯂꯣꯏꯅꯅ ꯅꯨꯃꯤꯠ 5ꯅꯤꯒꯤ ꯃꯅꯨꯡꯗ ꯃꯔꯤ ꯂꯩꯅꯕꯁꯤꯡꯅ ꯀꯣꯏꯂꯥ ꯊꯥꯗꯨꯅ ꯁꯦꯝꯖꯤꯟꯕꯤꯌꯨ ꯍꯥꯏꯅ ꯍꯥꯏꯈꯤꯕ ꯂꯩꯈ꯭ꯔꯦ꯫ ꯃꯇꯝ ꯀꯌꯥꯒꯤ ꯃꯃꯥꯡꯗꯒꯤ ꯑꯁꯨꯛꯀꯤ ꯃꯇꯤꯛ ꯐꯤꯕꯝ ꯁꯣꯛꯇꯨꯅ ꯂꯩꯔꯛꯂꯕ ꯂꯝꯕꯤ ꯑꯁꯤ ꯅꯨꯃꯤꯠ 5ꯅꯤꯒꯤ ꯃꯅꯨꯡꯗ ꯁꯦꯝꯖꯤꯟꯕꯤꯌꯨ, ꯁꯦꯝꯖꯤꯟꯕꯤꯗ꯭ꯔꯕꯗꯤ ꯃꯈꯜ ꯃꯈꯥ ꯀꯌꯥꯒꯤ ꯈꯣꯡꯖꯪꯁꯤꯡ ꯆꯪꯁꯤꯜꯂꯒꯅꯤ ꯍꯥꯏꯅ ꯃꯅꯤꯄꯨꯔꯒꯤ ꯒꯣꯚꯔꯅꯔ, ꯑꯟꯗ꯭ꯔꯣ ACꯒꯤ MLA ꯑꯃꯗꯤ DC Imphal ꯏꯁꯇꯁꯨ ꯃꯦꯃꯣꯔꯦꯟꯗꯝ ꯑꯃꯃꯝ ꯄꯤꯁꯤꯟꯗꯨꯅ ꯈꯪꯍꯟꯈꯤꯕꯁꯨ ꯂꯩꯈ꯭ꯔꯦ꯫ ꯑꯗꯨꯕꯨ ꯉꯁꯤ ꯐꯥꯎꯕꯗ ꯆꯞ ꯆꯥꯕ ꯄꯥꯎꯈꯨꯝ ꯑꯃꯠꯇ ꯂꯥꯛꯇꯕꯅ ꯇꯣꯇꯦꯜ ꯁꯠꯗꯥꯎꯟꯒꯤ ꯈꯣꯡꯖꯪ ꯑꯁꯤ ꯆꯪꯁꯤꯟꯕꯒꯤ ꯋꯥꯔꯦꯞ ꯂꯧꯕꯅꯤ ꯍꯥꯏꯈꯤ꯫ ꯇꯣꯇꯦꯜ ꯁꯠꯗꯥꯎꯟ ꯑꯁꯤꯗ ꯑꯅꯥ ꯂꯥꯌꯦꯡ, ꯃꯩ, ꯏꯁꯤꯡ, ꯅꯨꯡꯁꯤꯠ ꯅꯠꯇꯅ ꯑꯇꯩ ꯑꯃꯠꯇ ꯀꯣꯝꯊꯣꯛꯂꯣꯏ, ꯁ꯭ꯀꯨꯜ ꯀꯣꯂꯦꯖ ꯌꯥꯎꯅ ꯑꯊꯤꯡꯕ ꯑꯁꯤꯅ ꯀꯣꯟꯁꯤꯟꯒꯅꯤ ꯍꯥꯏꯔꯤ꯫ ꯃꯍꯥꯛꯅ ꯃꯈꯥ ꯇꯥꯅ ꯍꯥꯏ, ꯂꯝꯕꯤ ꯑꯁꯤ ꯁꯦꯝꯕꯤꯅꯕ ꯃꯃꯥꯡꯗꯁꯨ ꯆꯤꯐ ꯃꯤꯅꯤꯁꯇꯔ, ꯂꯣꯀꯦꯜ MLA ꯑꯃꯗꯤ ꯃꯔꯤ ꯂꯩꯅꯕ ꯑꯣꯊꯣꯔꯤꯇꯤꯁꯤꯡꯗꯁꯨ ꯀꯌꯥꯔꯛ ꯍꯥꯏꯈ꯭ꯔꯕꯅꯤ, ꯑꯗꯨꯕꯨ ꯉꯁꯤ ꯐꯥꯎꯕꯗ ꯁꯦꯝꯖꯤꯟꯕꯤꯗꯕꯅ ꯂꯥꯏꯐ ꯂꯥꯏꯟ ꯑꯣꯏꯔꯤꯕ ꯈꯨꯡꯒꯪ ꯃꯥꯄꯟꯒꯤ ꯃꯤꯌꯥꯝꯗ ꯑꯁꯨꯛꯀꯤ ꯃꯇꯤꯛ ꯑꯋꯥꯕ ꯃꯥꯌꯣꯛꯅꯗꯨꯅ ꯂꯥꯛꯄꯅꯤ꯫ ꯀꯔꯤꯒꯨꯝꯕ ꯄꯨꯡ 48ꯒꯤ ꯇꯣꯇꯦꯜ ꯁꯠꯗꯥꯎꯟ ꯑꯁꯤꯒꯤ ꯃꯅꯨꯡꯗ ꯂꯝꯕꯤ ꯑꯁꯤ ꯀꯣꯏꯂꯥ ꯊꯥꯗꯨꯅ ꯁꯦꯝꯖꯤꯟꯕꯤꯔꯛꯇ꯭ꯔꯕꯗꯤ, ꯑꯣꯔꯒꯅꯥꯏꯖꯦꯁꯟ ꯑꯁꯤꯒ ꯈꯨꯡꯒꯪ ꯃꯥꯄꯟꯗ ꯂꯩꯔꯤꯕ ꯀ꯭ꯂꯕ ꯑꯣꯔꯒꯅꯥꯏꯖꯦꯁꯟꯁꯤꯡ ꯑꯃꯗꯤ ꯃꯩꯔꯥ ꯄꯥꯏꯕꯤ ꯂꯨꯞꯁꯤꯡꯒ ꯄꯨꯟꯗꯨꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯟꯅꯕꯁꯨ ꯁꯦꯝ ꯁꯥꯔꯦ ꯍꯥꯏꯈꯤ꯫ ꯀꯣꯀꯣꯃꯤꯅ ꯁꯔꯨꯛ ꯌꯥꯈꯤꯗꯕ ꯂꯥꯏꯕꯛ ꯊꯤꯕꯅꯤ, ꯊꯥꯗꯧ ꯏꯟꯄꯤ꯫ ꯊꯥ ꯑꯁꯤꯒꯤ 5ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯗꯨꯅ ꯃꯩꯇꯩ ꯑꯃꯗꯤ ꯀꯨꯀꯤ ꯐꯨꯔꯨꯞꯀꯤ CSOꯁꯤꯡꯒꯤ ꯑꯣꯏꯕ ꯄꯤꯁ ꯗꯥꯏꯂꯣꯒ ꯑꯃ ꯄꯥꯡꯊꯣꯛꯈꯤꯕ ꯑꯗꯨꯕꯨ ꯊꯥꯒꯠꯂꯤ꯫ ꯀꯣꯀꯣꯃꯤꯅ ꯁꯔꯨꯛ ꯌꯥꯈꯤꯗꯕ ꯂꯥꯏꯕꯛ ꯊꯤꯕꯅꯤ ꯍꯥꯏꯅ ꯊꯥꯗꯧ ꯏꯟꯄꯤ ꯃꯅꯤꯄꯨꯔꯒꯤ ꯖꯣꯏꯟꯠ ꯖꯦꯅꯦꯔꯦꯜ ꯁꯦꯀ꯭ꯔꯦꯇꯔꯤ ꯃꯉꯧ ꯊꯥꯗꯧꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯅ ꯐꯣꯡꯗꯣꯛꯂꯤ꯫ ꯆꯦꯔꯣꯜ ꯑꯗꯨꯅ ꯃꯈꯥ ꯇꯥꯅ ꯍꯥꯏ, MHAꯅ ꯄꯥꯡꯊꯣꯛꯈꯤꯕ ꯃꯤꯇꯤꯡ ꯑꯗꯨꯗ ꯃꯩꯇꯩꯒꯤ CSO, All Manipur United Club Organisation, ꯑꯃꯨꯀꯣ ꯑꯃꯗꯤ Federation of Civil Society, ꯐꯣꯛꯁ ꯑꯃꯁꯨꯡ ꯀꯨꯀꯤꯒꯤ CSO, ꯖꯣꯃꯤ ꯀꯥꯎꯟꯁꯤꯜ, ꯃꯥꯔ ꯏꯟꯄꯨꯏ ꯌꯨꯅꯥꯏꯇꯦꯗ ꯖꯧ ꯑꯣꯔꯒꯅꯥꯏꯖꯦꯁꯟ ꯑꯃꯗꯤ ꯀꯨꯀꯤ ꯖꯣ ꯀꯥꯎꯟꯁꯤꯜꯅ ꯁꯔꯨꯛ ꯌꯥꯈꯤꯕ ꯑꯁꯤ ꯅꯨꯡꯉꯥꯏꯕ ꯐꯥꯎꯏ꯫ ꯂꯣꯏꯅꯅ ꯄꯥꯔꯇꯤ ꯈꯨꯗꯤꯡꯃꯛꯅ ꯄꯤꯁ ꯔꯤꯖꯣꯂꯨꯁꯟ ꯄꯨꯔꯛꯅꯕ ꯍꯣꯠꯅꯕꯗꯁꯨ ꯁꯧꯒꯠꯂꯤ꯫ ꯀꯨꯝꯖꯥ 2023ꯒꯤ ꯃꯦ 6ꯇ ꯏꯔꯥꯡ ꯑꯁꯤ ꯂꯣꯏꯁꯤꯟꯗꯨꯅ ꯏꯪ ꯇꯞꯄ ꯍꯟꯖꯤꯜꯂꯛꯅꯕꯒꯤ ꯈꯣꯡꯊꯥꯡ ꯂꯧꯅꯕ TIM ꯑꯃꯗꯤ ꯀꯣꯀꯣꯃꯤꯅ ꯐꯨꯔꯨꯞꯀꯤ ꯑꯟꯗꯔꯁꯇꯦꯟꯗꯤꯡꯒꯤ ꯃꯇꯨꯡ ꯏꯟꯅ ꯍꯧꯒꯦ ꯇꯧꯔꯝꯃꯤ꯫ ꯂꯥꯏꯕꯛ ꯊꯤꯕꯗꯤ ꯈꯣꯡꯊꯥꯡ ꯑꯗꯨ ꯀꯅꯥꯒꯨꯝꯕ ꯈꯨꯀꯟ ꯄꯥꯡꯒꯟꯕ ꯈꯔꯅ ꯑꯀꯟꯕ ꯃꯑꯣꯡꯗ ꯊꯤꯡꯂꯛꯄꯗꯒꯤ ꯇꯣꯛꯈꯤ꯫ ꯃꯤꯑꯣꯏꯕꯒꯤ ꯄꯨꯟꯁꯤ ꯂꯝꯊꯨꯝ ꯀꯌꯥ ꯀꯟꯕ ꯌꯥꯕ ꯇꯥꯟꯖꯥ ꯑꯃ ꯅꯥꯟꯊꯣꯛꯈ꯭ꯔꯕꯅꯤ ꯍꯥꯏꯅ ꯆꯦꯔꯣꯜ ꯑꯗꯨꯅ ꯃꯈꯥ ꯇꯥꯔꯤ꯫ ꯀꯨꯀꯤ ꯖꯣ ꯚꯤꯂꯦꯖ ꯚꯣꯂꯟꯇꯤꯌꯥꯔꯅ ꯆꯂꯥꯏꯕ Coordinating Committee on Village Volunteer, Eastern Zone ꯑꯃꯁꯨꯡ ꯐꯦꯗꯔꯦꯁꯟ ꯀꯥꯎꯟꯁꯤꯜ ꯑꯣꯐ ꯐꯥꯏꯚ ꯍꯥꯏꯔꯤꯕ ꯐꯣꯔꯝ ꯑꯁꯤꯅꯁꯨ ꯏꯪ ꯇꯞꯄ ꯄꯨꯔꯛꯅꯕꯒꯤ ꯂꯝꯕꯤꯗ ꯑꯌꯦꯠꯄ ꯑꯣꯏꯔꯤ꯫ ꯐꯦꯗꯔꯦꯁꯟ ꯀꯥꯎꯟꯁꯤꯜ ꯑꯣꯐ ꯐꯥꯏꯚꯇ Thadou Tribe Council, Any Kuki Tribe Council Manipur, Kuki Reformation Forum, ꯂꯣꯝꯍꯥꯡ ꯁꯣꯝ ꯑꯃꯗꯤ ꯋꯥꯔꯜꯗ ꯀꯨꯀꯤ ꯖꯣ ꯏꯟꯇꯦꯂꯦꯛꯆꯨꯋꯦꯜ ꯀꯥꯎꯟꯁꯤꯜ ꯌꯥꯎꯔꯤ꯫ ꯄ꯭ꯔꯁꯤꯗꯦꯟꯠ ꯔꯨꯜ ꯂꯩꯅ ꯂꯩꯅ ꯅꯦꯁꯅꯦꯜ ꯍꯥꯏꯋꯦꯗ ꯅꯤꯡꯇꯝꯅ ꯆꯠꯊꯣꯛ ꯆꯠꯁꯤꯟ ꯌꯥꯍꯟꯗꯕ ꯍꯥꯏꯕꯁꯤꯁꯨ ꯏꯟꯗꯤꯌꯥꯒꯤ ꯁꯣꯚꯔꯦꯟꯇꯤ ꯁꯤꯡꯅꯕꯅꯤ ꯑꯃꯗꯤ ꯏꯟꯗꯤꯌꯥꯅ ꯃꯁꯤꯗ ꯀꯔꯤ ꯇꯧꯔꯤꯕꯒꯦ ꯍꯥꯏꯕꯒꯤ ꯋꯥꯍꯪ ꯑꯣꯏꯔꯤ꯫ ꯀꯥꯁꯃꯤꯔꯗ ꯏꯪ ꯇꯞꯄ ꯇꯪꯗꯨ ꯂꯩꯇꯥꯕ ꯄꯨꯔꯛꯄ ꯉꯝꯂꯒ ꯃꯅꯤꯄꯨꯔꯗ ꯀꯔꯤꯒꯤꯗꯃꯛ ꯉꯝꯗꯕꯅꯣ ꯍꯥꯏꯕ ꯋꯥꯍꯪ ꯍꯪꯂꯛꯂꯤ꯫ ꯀꯨꯝꯖꯥ 1990ꯒꯤ ꯃꯇꯨꯡꯗꯗꯤ ꯃꯅꯤꯄꯨꯔ ꯑꯁꯤ ꯋꯥꯊꯣꯛ ꯂꯥꯟꯊꯣꯛ ꯌꯥꯝꯅ ꯊꯣꯛꯄ, ꯐꯨꯔꯨꯞꯁꯤꯡꯒꯤ ꯃꯔꯛꯇ ꯉꯥꯏꯍꯥꯛ ꯂꯩꯇꯅ ꯏꯔꯥꯡ ꯊꯣꯛꯄ ꯂꯝꯗꯝ ꯑꯃ ꯑꯣꯏꯔꯛꯂꯦ꯫ ꯏꯔꯥꯡ ꯑꯁꯤꯒꯤ ꯋꯥꯔꯣꯏꯁꯤꯟ ꯄꯨꯔꯛꯅꯕ ꯏꯪ ꯇꯞꯄ ꯍꯟꯖꯤꯜꯂꯛꯅꯕꯒꯤ ꯊꯧꯔꯥꯡ ꯈꯨꯗꯤꯡꯃꯛ ꯊꯥꯗꯧ ꯐꯨꯔꯨꯞꯅ ꯁꯧꯒꯠꯂꯤ꯫ ꯏꯔꯥꯡ ꯑꯁꯤꯅꯁꯨ ꯊꯥꯗꯧ ꯐꯨꯔꯨꯞꯀꯤ ꯑꯁꯨꯛꯀꯤ ꯃꯇꯤꯛ ꯁꯣꯛꯍꯜꯂꯦ꯫ ꯑꯗꯨꯕꯨ ꯑꯃꯠꯇ ꯑꯣꯏꯅ ꯇꯪꯗꯨ ꯂꯩꯇꯥꯕ ꯄꯨꯔꯛꯃꯤꯟꯅꯕ ꯆꯪꯏ ꯍꯥꯏꯅ ꯆꯦꯔꯣꯜ ꯑꯗꯨꯅ ꯃꯈꯥ ꯇꯥꯔꯛꯂꯤ꯫